ꯇꯥꯕꯤꯔꯤꯕꯁꯤꯡꯕꯨ ꯉꯥꯉꯣꯝ ꯀꯤꯔꯟꯅ ꯇꯔꯥꯝꯅ ꯑꯣꯛꯆꯔꯤ꯫ ꯑꯥꯀꯥꯁꯕꯥꯅꯤ ꯏꯝꯐꯥꯜꯒꯤ ꯏꯄꯥꯎ ꯀꯥꯡꯕꯨ ꯑꯃꯁꯨꯡ ꯔꯥꯖ꯭ꯌꯒꯤ ꯑꯥꯔꯠ ꯑꯦꯟ ꯀꯜꯆꯔ ꯗꯤꯄꯥꯔꯠꯃꯦꯟꯠꯅ ꯄꯨꯟꯅ ꯁꯤꯟꯖꯕ ꯑꯥꯖꯥꯗꯤ ꯀꯥ ꯑꯃ꯭ꯔꯤꯠ ꯃꯍꯣꯠꯁꯕ ꯀ꯭ꯋꯤꯖ ꯄ꯭ꯔꯣꯒ꯭ꯔꯥꯝꯒꯤ ꯃꯔꯤꯁꯨꯕ ꯏꯄꯤꯁꯣꯗꯀꯤ ꯉꯁꯤꯒꯤ ꯋꯥꯍꯪ ꯍꯪꯖꯔꯤ꯫ ꯋꯥꯍꯪ ꯑꯗꯨꯗꯤ, INAꯒꯤ ꯃꯈꯥꯗ ꯅꯤꯡꯇꯝꯂꯕ ꯚꯥꯔꯠꯀꯤ ꯄ꯭ꯔꯣꯚꯤꯖꯅꯦꯜ ꯒꯚꯔꯟꯃꯦꯟꯠ ꯀꯗꯥꯏꯗ ꯁꯦꯝꯈꯤꯕꯒꯦ? The question is, where was the provisional government of Free India formed under INA? ꯑꯩꯈꯣꯏꯒꯤ ꯏꯃꯦꯜ ꯑꯦꯗ꯭ꯔꯦꯁ airimphal.newsquiz@gmail.comꯗ ꯏꯁꯥꯒꯤ ꯃꯤꯡ, ꯂꯩꯐꯝ ꯑꯃꯗꯤ ꯀꯟꯇꯦꯛ ꯅꯝꯕꯔꯒ ꯂꯣꯏꯅꯅ ꯑꯗꯣꯝꯒꯤ ꯄꯥꯎꯈꯨꯝ ꯊꯥꯕꯤꯔꯛꯎ꯫ ꯃꯃꯥꯡꯒꯤ ꯏꯔꯥꯏ ꯅꯨꯃꯤꯠꯇ ꯀ꯭ꯋꯤꯖ ꯄ꯭ꯔꯣꯒ꯭ꯔꯥꯝ ꯑꯁꯤꯒꯤ ꯑꯍꯨꯝꯁꯨꯕ ꯏꯄꯤꯁꯣꯗꯇ ꯍꯪꯖꯈꯤꯕ ꯋꯥꯍꯪ, ꯅꯦꯇꯥꯖꯤ ꯁꯨꯚꯥꯁ ꯆꯟꯗ꯭ꯔ ꯕꯣꯁꯀꯤ ꯌꯥꯝꯅ ꯐꯥꯎꯈꯤꯕ ꯁ꯭ꯂꯣꯒꯥꯟ ꯑꯗꯨ ꯀꯔꯤꯅꯣ? ꯋꯥꯍꯪ ꯑꯁꯤꯒꯤ ꯑꯆꯨꯝꯕ ꯄꯥꯎꯈꯨꯝꯗꯤ, "Give me blood and I will give you freedom." ꯑꯩꯉꯣꯟꯗ ꯏ ꯄꯤꯌꯨ, ꯑꯩꯅ ꯅꯉꯣꯟꯗ ꯅꯤꯡꯇꯝꯕ ꯄꯤꯒꯅꯤ ꯍꯥꯏꯕꯁꯤꯅꯤ꯫ ꯈ꯭ꯋꯥꯏꯗꯒꯤ ꯍꯥꯟꯅ ꯑꯆꯨꯝꯕ ꯄꯥꯎꯈꯨꯝ ꯄꯤꯕꯤꯔꯛꯈꯤꯕ ꯃꯤꯑꯣꯏ ꯑꯍꯨꯝ ꯈꯟꯒꯠꯆꯔꯦ꯫ ꯃꯈꯣꯏꯁꯤꯡ ꯑꯗꯨꯗꯤ ꯑꯍꯥꯟꯕ ꯋꯤꯅꯔꯅ ꯁꯒꯣꯜꯕꯟ ꯂꯧꯈꯥꯝ ꯂꯩꯔꯛꯇꯒꯤ ꯃꯨꯇꯨꯝ ꯇꯦꯅꯤꯁꯟ ꯁꯤꯡꯅꯤ꯫ ꯃꯌꯥꯝꯕꯨ ꯈꯨꯔꯨꯝꯖꯔꯤ꯫ ꯑꯩꯒꯤ ꯃꯤꯡ ꯃꯨꯇꯨꯝ ꯇꯦꯅꯤꯁꯟ꯫ ꯑꯩ ꯁꯒꯣꯜꯕꯟ ꯇꯦꯔꯥ ꯂꯧꯈꯥꯝ ꯂꯩꯔꯛꯇꯒꯤꯅꯤ꯫ ꯑꯩ ꯍꯧꯖꯤꯛ ꯍꯧꯖꯤꯛ DM college of ꯑꯥꯔꯠꯁꯇ 6 semester ꯇꯧꯖꯔꯤ꯫ ꯑꯣꯜ ꯏꯟꯗꯤꯌꯥ ꯔꯦꯗꯤꯑꯣ ꯏꯝꯐꯥꯜꯒꯤ ꯔꯤꯖꯅꯦꯜ ꯅ꯭ꯌꯨꯁ ꯌꯨꯅꯤꯠ ꯑꯃꯗꯤ ꯃꯅꯤꯄꯨꯔ ꯒꯚꯔꯟꯃꯦꯟꯠꯀꯤ ꯑꯥꯔꯠ ꯑꯦꯟ ꯀꯜꯆꯔ ꯗꯤꯄꯥꯔꯠꯃꯦꯟꯠꯀ ꯈꯨꯠꯁꯝꯅꯔꯒ ꯁꯤꯟꯕꯤꯕ ꯑꯥꯖꯥꯗꯤ ꯀꯥ ꯑꯃ꯭ꯔꯤꯠ ꯃꯍꯣꯠꯁꯕꯀꯤ ꯄ꯭ꯔꯣꯒ꯭ꯔꯥꯝ ꯑꯁꯤꯅ ꯃꯁꯤ ꯃꯍꯩꯔꯣꯏꯁꯤꯡ ꯅꯍꯥꯁꯤꯡꯗ ꯈꯛꯇ ꯅꯠꯇꯅ ꯄ꯭ꯔꯣꯒ꯭ꯔꯥꯝ ꯑꯁꯤꯗ ꯊꯋꯥꯏ ꯌꯥꯎꯕꯤꯔꯤꯕ ꯑꯍꯜ ꯅꯍꯥ ꯈꯥꯏꯗꯅ ꯃꯤꯑꯣꯏ ꯁꯦꯛꯁꯟ ꯈꯨꯗꯤꯡꯃꯛꯇ ꯃꯁꯤꯅ ꯑꯗꯨꯛꯀꯤ ꯃꯇꯤꯛ ꯑꯆꯧꯕ ꯀꯥꯟꯅꯕ ꯑꯃꯈꯛ ꯄꯤ꯫ ꯀ꯭ꯋꯤꯖꯀꯤ ꯋꯤꯠ ꯍꯥꯏꯂꯤ ꯀꯣꯝꯄꯤꯇꯤꯇꯤꯞ ꯁ꯭ꯄꯤꯔꯤꯠꯇꯨꯒ ꯂꯣꯏꯅꯅ ꯑꯩꯈꯣꯏꯗ ꯅꯣꯂꯦꯖꯁꯤꯡ ꯑꯁꯤ ꯒꯦꯟ ꯇꯧꯍꯧꯕ ꯌꯥꯅꯅꯕꯒꯤ ꯑꯗꯨꯒꯨꯝꯂꯕ ꯃꯈꯜꯒꯤ ꯑꯆꯧꯕ ꯑꯣꯄꯣꯔꯆꯨꯅꯤꯇꯤ ꯑꯃꯈꯛ ꯄꯤꯕꯤ꯫ ꯃꯈꯥ ꯇꯥꯅ ꯑꯁꯤꯒꯨꯝꯂꯕ ꯄ꯭ꯔꯣꯒ꯭ꯔꯥꯝꯁꯤꯡ ꯑꯁꯤ ꯁꯤꯗꯒꯤ ꯍꯦꯟꯅ ꯀꯥꯟꯅ ꯀꯥꯟꯅꯕ ꯄ꯭ꯔꯣꯒ꯭ꯔꯥꯝ ꯀꯌꯥ ꯑꯃ ꯁꯤꯟꯕꯤꯔꯛꯈꯤꯒꯦ ꯍꯥꯏꯅ ꯑꯁꯥ ꯇꯧꯖꯔꯤ꯫ ꯃꯌꯥꯝꯕꯨ ꯑꯃꯨꯛ ꯍꯟꯅ ꯈꯨꯔꯨꯝꯖꯔꯤ꯫ ꯑꯅꯤꯁꯨꯕ ꯋꯤꯅꯔꯅ ꯈꯥꯉꯕꯣꯛ ꯈꯨꯂꯥꯛꯄꯝ ꯃꯃꯥꯡ ꯂꯩꯀꯥꯏꯗꯒꯤ ꯂꯤꯂꯥꯟꯗ ꯎꯁꯝꯅꯤ꯫ ꯑꯍꯨꯝꯁꯨꯕ ꯋꯤꯅꯔꯅ ꯍꯥꯎꯕꯝ ꯃꯔꯛ ꯂꯧꯔꯦꯝꯕꯝ ꯂꯩꯀꯥꯏꯗꯒꯤ ꯂꯥꯏꯁ꯭ꯔꯝ ꯁꯅꯥꯖꯥꯎꯕꯅꯤ꯫ ꯋꯤꯅꯔꯁꯤꯡꯗ ꯀꯣꯡꯒ꯭ꯔꯦꯆꯨꯂꯦꯁꯟ ꯄꯤꯖꯔꯤ꯫ ꯂꯣꯏꯁꯤꯜꯂꯛꯄꯗ ꯉꯁꯤꯒꯤ ꯃꯔꯤꯁꯨꯕ ꯏꯄꯤꯁꯣꯗꯀꯤ ꯀ꯭ꯋꯤꯖꯀꯤ ꯋꯥꯍꯪ ꯑꯃꯨꯛ ꯍꯟꯅ ꯅꯤꯡꯁꯤꯡꯖꯔꯤ꯫ INAꯒꯤ ꯃꯈꯥꯗ ꯅꯤꯡꯇꯝꯂꯕ ꯚꯥꯔꯠꯀꯤ ꯄ꯭ꯔꯣꯚꯤꯖꯅꯦꯜ ꯒꯚꯔꯟꯃꯦꯟꯠ ꯀꯗꯥꯏꯗ ꯁꯦꯝꯈꯤꯕꯒꯦ? The question is, where was the provisional government of Free India formed under INA?